ꯆꯪꯈꯤꯕ ꯂꯧꯊꯣꯛꯄ ꯌꯥꯔꯕ ꯃꯐꯝ ꯑꯃꯅꯤ꯫ MM vision centre Khangabok, KM blooming higher ꯁꯦꯀꯦꯟꯗꯔꯤꯒꯤ ꯍꯦꯛ ꯃꯥꯌꯣꯛꯅꯕꯗ ꯍꯥꯡꯖꯔꯤ꯫ OPDꯒꯤ ꯃꯇꯝ ꯑꯌꯨꯛꯀꯤ ꯄꯨꯡ 8ꯗꯒꯤꯅ ꯅꯨꯡꯊꯤꯜ ꯄꯨꯡ 4:30 ꯐꯥꯎꯕ꯫ ꯁꯟꯗꯦ ꯑꯣꯐ ꯂꯩꯖꯗꯦ꯫ ꯑꯀꯨꯞꯄ ꯃꯔꯣꯜꯒꯤꯗꯃꯛ ꯀꯣꯜ ꯇꯧꯕꯤꯌꯨ 8787496898꯫ ꯑꯃꯨꯛꯀ ꯍꯟꯅ, 8787496898꯫ ꯂꯦꯡꯁꯤꯟꯕꯤꯔꯣ, ꯂꯦꯡꯁꯤꯟꯕꯤꯔꯣ꯫ ꯃꯤꯠꯀꯤꯗꯃꯛ ꯀ꯭ꯂꯤꯅꯤꯀꯦꯜ ꯁꯦꯟꯇꯔ ꯑꯃꯁꯨ ꯑꯣꯏꯔꯤꯕ MM vision centre Khangabok, opposite KM Blooming Higher Secondary School꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯌꯥꯏꯐꯕꯤ ꯑꯥꯏ ꯀꯦꯌꯔ, ꯈꯥꯡꯉꯕꯣꯛ ꯕꯖꯥꯔ꯫ ꯌꯥꯏꯐꯕꯤ ꯑꯥꯏ ꯀꯦꯌꯔꯅ ꯂꯥꯛꯀꯗꯧꯔꯤꯕ ꯐꯦꯁꯇꯤꯚꯦꯜꯁꯤꯡ ꯑꯁꯤꯒꯤ ꯃꯥꯡꯖꯧꯅꯅ ꯑꯣꯐꯔ ꯀꯌꯥ ꯄꯤꯖꯔꯤ꯫ ꯑꯗꯣꯝꯅ ꯌꯥꯏꯐꯕꯤ ꯑꯥꯏ ꯀꯦꯌꯔꯗ ꯃꯤꯠ ꯂꯥꯌꯦꯡꯕ ꯂꯥꯛꯄ ꯃꯇꯝꯗ ꯐ꯭ꯔꯦꯝ ꯐ꯭ꯔꯤꯗ ꯄꯤꯖꯔꯤ, ꯂꯦꯟꯁꯁꯨ ꯑꯍꯣꯡꯕ ꯃꯃꯜꯗ ꯄꯤꯖꯔꯤ꯫ ꯂꯣꯏꯅꯅ ꯕ꯭ꯂꯨ ꯀꯠ, ARC, HA ꯑꯃꯗꯤ ꯄ꯭ꯔꯣꯒ꯭ꯔꯦꯁꯤꯞꯅꯆꯤꯡꯕ ꯃꯈꯜ ꯃꯈꯥ ꯀꯌꯥ ꯂꯧꯕꯗ ꯑꯣꯐꯔ ꯄꯤꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯑꯌꯨꯛꯀꯤ ꯄꯨꯡ 9 ꯇꯥꯕꯗꯒꯤꯅ ꯅꯨꯃꯤꯗꯥꯡꯋꯥꯏꯔꯝ ꯄꯨꯡ 4 ꯐꯥꯎꯕꯗ, ꯂꯣꯏꯅꯅ ꯑꯌꯨꯛꯀꯤ ꯄꯨꯡ 9ꯗꯒꯤꯅ ꯄꯨꯡ 4 ꯐꯥꯎꯕ ꯑꯣꯐꯤꯁ ꯑꯋꯥꯔ ꯃꯇꯝ ꯑꯁꯤꯗ ꯀꯣꯜ ꯇꯧꯕꯤꯔꯛꯎ꯫ ꯑꯀꯨꯞꯄ ꯃꯔꯣꯜ ꯈꯪꯕꯤꯅꯤꯡꯕꯁꯤꯡꯅ 7395957341, ꯂꯣꯏꯅꯅ 9862696914 ꯍꯥꯏꯔꯤꯕ ꯅꯝꯕꯔꯁꯤꯡ ꯑꯁꯤꯗ ꯀꯣꯜ ꯇꯧꯕꯤꯗꯨꯅ ꯑꯀꯨꯞꯄ ꯃꯔꯣꯜ ꯈꯪꯕꯤꯌꯨ꯫ ꯌꯥꯏꯐꯕꯤ ꯑꯥꯏ ꯀꯦꯌꯔ, ꯈꯥꯡꯉꯕꯣꯛ ꯕꯖꯥꯔ꯫ ꯑꯍꯥꯟꯕꯃꯛꯇꯗ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣꯒꯤ ꯊꯧꯔꯝ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝꯅ ꯑꯣꯛꯆꯔꯤ꯫ ꯍꯧꯖꯤꯛ ꯊꯧꯔꯝꯒꯤ ꯃꯈꯥ ꯆꯠꯊꯖꯔꯛꯄꯗ ꯂꯥꯟꯊꯣꯛꯆꯔꯤ ꯉꯁꯤꯒꯤ ꯔꯥꯁꯤꯐꯜ ꯑꯃꯗꯤ ꯃꯇꯝ ꯃꯇꯝꯒꯤ ꯋꯥꯐꯝ꯫ ꯑꯍꯥꯟꯕꯗ ꯂꯥꯟꯊꯣꯛꯆꯔꯤ ꯉꯁꯤꯒꯤ ꯔꯥꯁꯤꯐꯜ꯫ ꯃꯦꯁ ꯔꯥꯁꯤ, ꯂꯧꯁꯤꯡ ꯆꯥꯎꯒꯅꯤ, ꯌꯦꯠꯅꯕꯗ ꯃꯥꯏ ꯄꯥꯛꯀꯅꯤ, ꯄꯜꯂꯝꯕ ꯊꯕꯛ ꯄꯥꯡꯒꯅꯤ, ꯋꯥꯅꯣꯝ ꯊꯧꯅꯣꯝ ꯀꯥꯟꯅꯒꯅꯤ ꯑꯃꯗꯤ ꯑꯐꯥ ꯑꯐꯨꯟ ꯀꯣꯛꯆꯒꯅꯤ, ꯄꯪꯕꯒꯤ ꯁꯦꯜ ꯃꯥꯡꯒꯅꯤ, ꯍꯣꯌꯥ ꯐꯒꯅꯨ꯫ ꯂꯩꯁꯥ ꯄꯥꯈꯪꯁꯤꯡꯒꯤ ꯑꯣꯏꯅ ꯏꯁꯥꯒꯤ ꯑꯁꯣꯏꯕ ꯈꯪꯕ ꯐꯩ꯫ ꯕ꯭ꯔꯤꯁ ꯔꯥꯁꯤ, ꯅꯤꯡꯖꯕ ꯊꯨꯡꯒꯅꯤ, ꯍꯛꯆꯥꯡ ꯈꯤꯡꯒꯅꯤ, ꯃꯤꯌꯥꯝ ꯂꯣꯏꯅꯕ ꯍꯩꯒꯅꯤ, ꯁꯦꯟꯗꯣꯡ ꯇꯥꯟꯕ ꯀꯥꯟꯅꯒꯅꯤ, ꯅꯥꯏꯇꯣꯝ ꯈꯨꯗꯛꯇ ꯋꯥꯔꯦꯞ ꯂꯧꯕ ꯌꯥꯒꯅꯤ꯫ ꯃꯔꯨꯞꯀꯤ ꯃꯇꯦꯡꯅ ꯊꯧ ꯄꯥꯡꯒꯅꯤ, ꯂꯩꯁꯥ ꯄꯥꯈꯪꯁꯤꯡꯒꯤ ꯑꯣꯏꯅ ꯅꯨꯡꯁꯤꯕ ꯐꯪꯖꯩ꯫ ꯃꯤꯊꯨꯟ ꯔꯥꯁꯤ, ꯌꯦꯛꯅꯕꯅ ꯁꯥꯎꯍꯟꯕ, ꯃꯤꯀꯣꯛ ꯊꯣꯡꯕ ꯋꯥꯕ ꯈꯟꯊꯗꯅ ꯉꯛ ꯀꯜꯂꯒ ꯅꯊꯛ ꯊꯣꯡꯕꯒ ꯃꯔꯤ ꯐꯠꯇꯕ ꯅꯪꯕ ꯌꯥꯕ ꯅꯨꯃꯤꯠꯅꯤ꯫ ꯊꯦꯡꯂꯞꯅ ꯏꯖꯠ ꯐꯪꯒꯅꯤ, ꯍꯛꯆꯥꯡꯁꯨ ꯅꯨꯡꯉꯥꯏꯒꯅꯤ꯫ ꯂꯩꯁꯥ ꯄꯥꯈꯪꯁꯤꯡꯒꯤ ꯑꯣꯏꯅ ꯏꯪꯊꯕꯅ ꯌꯥꯏꯐꯒꯅꯤ꯫ ꯀꯔꯀꯠ ꯔꯥꯁꯤ, ꯃꯥꯏ ꯄꯥꯛꯄ, ꯅꯤꯡꯕꯗꯨꯃꯛ ꯄꯥꯡꯕ ꯌꯥꯕ, ꯑꯀꯤꯕ ꯂꯩꯇꯕ, ꯊꯧꯅꯥ ꯐꯨꯗꯣꯛꯄ, ꯀꯥꯟꯅꯗꯕ ꯅꯨꯃꯤꯠꯅꯤ꯫ ꯅꯆꯥ ꯅꯅꯥꯏꯒꯤ ꯃꯇꯦꯡ ꯂꯧꯕ ꯌꯥꯒꯅꯤ, ꯑꯗꯨꯕꯨ ꯄꯣꯔꯝ ꯌꯥꯠꯄꯗꯤ ꯍꯩꯔꯣꯏ꯫ ꯂꯩꯁꯥ ꯄꯥꯈꯪꯁꯤꯡꯒꯤ ꯑꯣꯏꯅ ꯋꯥꯈꯜ ꯅꯨꯡꯉꯥꯏꯒꯅꯤ꯫ ꯁꯤꯡꯍ ꯔꯥꯁꯤ, ꯃꯔꯨꯑꯣꯏꯕ ꯊꯧꯔꯝ ꯄꯥꯡꯒꯅꯤ꯫ ꯅꯛꯅꯕꯁꯤꯡꯒꯤ ꯃꯇꯦꯡ ꯂꯧꯕ ꯌꯥꯒꯅꯤ ꯑꯃꯗꯤ ꯑꯌꯦꯠꯄ ꯈꯔ ꯆꯦꯜꯂꯁꯨ ꯑꯉꯝ ꯑꯊꯧꯅ ꯂꯨꯅ ꯆꯥꯟꯅ ꯇꯧꯕꯤꯒꯅꯤ꯫ ꯍꯟꯊꯕ ꯂꯣꯏꯅꯔꯕꯗꯤ ꯄꯥꯝꯗꯕ ꯅꯪꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤ ꯃꯔꯤꯗꯤ ꯐꯩ꯫ ꯀꯟꯌꯥ ꯔꯥꯁꯤ, ꯋꯥꯈꯜ ꯊꯣꯛꯀꯅꯤ, ꯁꯦꯜ ꯊꯨꯝ ꯀꯥꯟꯅꯒꯅꯤ, ꯅꯤꯡꯍꯟꯅꯗꯕꯅ ꯃꯤꯀꯣꯛ ꯊꯣꯡꯒꯅꯤ, ꯅꯆꯥꯛ ꯅꯔꯜ ꯆꯪꯒꯅꯤ, ꯃꯤꯌꯥꯝꯅ ꯄꯥꯝꯅꯒꯅꯤ꯫ ꯊꯦꯡꯂꯞꯅ ꯑꯁꯥꯎꯕꯅ ꯃꯔꯨꯞ ꯃꯄꯥꯡ ꯀꯥꯏꯅꯕꯗꯤ ꯂꯩꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤ ꯃꯔꯤ ꯆꯦꯠꯀꯅꯤ꯫ ꯇꯨꯂꯥ ꯔꯥꯁꯤ, ꯉꯥꯡ ꯁꯛꯄꯗ ꯃꯤꯅ ꯊꯥꯒꯠꯄꯤꯕ, ꯑꯔꯪ ꯑꯔꯥꯛ ꯂꯧꯁꯤꯟꯕ ꯌꯥꯕ, ꯀꯤꯗꯕꯅ ꯑꯐꯕ ꯃꯐꯝ ꯀꯟꯕ ꯉꯝꯖꯕ, ꯑꯐꯕꯅ ꯑꯍꯦꯟꯕ ꯅꯨꯃꯤꯠꯅꯤ꯫ ꯂꯥꯏ ꯒꯨꯔꯨꯅꯁꯨ ꯌꯥꯝꯅ ꯆꯥꯟꯕꯤꯒꯅꯤ꯫ ꯂꯩꯁꯥ ꯄꯥꯈꯪꯁꯤꯡꯒꯤ ꯑꯣꯏꯅ ꯅꯤꯡꯕ ꯊꯨꯡꯒꯅꯤ꯫ ꯕ꯭ꯔꯤꯁꯨꯛ ꯔꯥꯁꯤ, ꯂꯧꯁꯤꯡ ꯐꯨꯗꯣꯛꯄꯗ ꯆꯤꯡꯅꯕ ꯑꯃꯗꯤ ꯈꯨꯠ ꯆꯥꯎꯕ ꯌꯥꯗꯕ ꯂꯩꯒꯅꯤ꯫ ꯅꯊꯛ ꯊꯣꯡꯕꯒꯤ ꯌꯥꯀꯥ ꯌꯦꯡꯅ ꯊꯧ ꯄꯥꯡꯉꯨ, ꯑꯈꯪ ꯑꯍꯩ ꯁꯥꯒꯅꯨ, ꯍꯟꯊꯕ ꯂꯣꯏꯅꯕꯗꯕ ꯐꯩ꯫ ꯆꯤꯟ ꯌꯥꯡꯒꯅꯨ, ꯂꯩꯁꯥ ꯄꯥꯈꯪꯁꯤꯡꯒꯤ ꯑꯣꯏꯅ ꯅꯁꯥꯒꯤꯗ ꯈꯟꯒꯅꯨ꯫ ꯙꯅꯨ ꯔꯥꯁꯤ, ꯂꯝ ꯈꯨꯗꯤꯡꯗ ꯃꯥꯏ ꯄꯥꯛꯀꯅꯤ꯫ ꯆꯤꯡꯅꯕ ꯊꯥꯗꯣꯛꯎ꯫ ꯅꯊꯛ ꯊꯣꯡꯕꯅ ꯆꯥꯟꯕꯤꯕꯇ ꯅꯠꯇꯅ ꯑꯄꯟꯕ ꯐꯪꯕ ꯌꯥꯕꯁꯨ ꯂꯩ꯫ ꯄꯥꯎꯁꯨ ꯅꯨꯡꯉꯥꯏꯕ ꯇꯥꯖꯒꯅꯤ꯫ ꯑꯅꯧꯕ ꯃꯔꯨꯞ ꯐꯪꯒꯅꯤ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯩ꯫ ꯃꯀꯔ ꯔꯥꯁꯤ, ꯅꯤꯡꯕ ꯈ꯭ꯋꯥꯏꯗꯒꯤ ꯍꯦꯟꯅ ꯊꯨꯡꯖꯕ ꯑꯃꯗꯤ ꯁꯦꯜ ꯊꯨꯝꯒꯤ ꯂꯝꯗ ꯆꯥꯎꯅ ꯀꯥꯟꯅꯕ ꯐꯪꯒꯗꯕ ꯅꯨꯃꯤꯠꯅꯤ꯫ ꯃꯔꯨꯞ ꯃꯄꯥꯡ ꯃꯔꯛꯇ ꯌꯦꯛꯅꯕ ꯌꯥꯎꯏ꯫ ꯑꯅꯝ ꯇꯥꯜꯂꯗꯤ ꯅꯔꯜ ꯃꯌꯦꯡ ꯇꯥꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤꯕ ꯐꯪꯒꯅꯤ꯫ ꯀꯨꯝꯚ ꯔꯥꯁꯤ, ꯃꯤꯆꯪ ꯌꯥꯝꯅ ꯂꯩ, ꯆꯤꯡꯅꯒꯅꯨ꯫ ꯈꯟꯊꯔꯒ ꯄꯥꯡꯕ ꯊꯕꯛꯁꯤꯡ, ꯊꯧꯔꯝꯁꯤꯡ ꯃꯥꯏ ꯄꯥꯛꯀꯅꯤ꯫ ꯁꯤꯟꯕ ꯂꯥꯡꯕ ꯍꯩꯒꯅꯤ꯫ ꯇꯨꯡꯒꯤ ꯄꯣꯔꯝ ꯌꯥꯠꯍꯧꯔꯣ꯫ ꯌꯦꯠꯅꯕꯗꯤ ꯌꯥꯎꯔꯨꯅꯨ꯫ ꯄꯥꯏꯔꯛꯀꯤ ꯂꯧꯁꯤꯡ ꯁꯣꯜꯂꯤ꯫ ꯂꯩꯁꯥ ꯄꯥꯈꯪꯁꯤꯡꯒꯤ ꯑꯣꯏꯅ ꯃꯥꯏ ꯄꯥꯛꯀꯅꯤ꯫ ꯑꯔꯣꯏꯕꯗ ꯃꯤꯅ ꯔꯥꯁꯤ, ꯆꯔꯥꯡꯅꯕꯅ ꯃꯥꯡꯖꯕ ꯈꯔ ꯂꯩꯔꯁꯨ ꯑꯃꯗꯤ ꯅꯤꯡꯕ ꯈꯨꯗꯤꯡ ꯊꯨꯡꯗ꯭ꯔꯒꯁꯨ ꯁꯦꯜ ꯊꯨꯝꯒꯤ ꯂꯝꯗ, ꯌꯦꯠꯅꯔꯝꯕ ꯂꯝꯗ, ꯑꯅꯧꯕ ꯃꯔꯨꯞ ꯐꯪꯕꯩ ꯂꯝꯗ ꯑꯃꯗꯤ ꯑꯔꯣꯟꯕ ꯊꯕꯛꯇ ꯃꯥꯏ ꯄꯥꯛꯀꯅꯤ꯫ ꯂꯩꯁꯥ ꯄꯥꯈꯪꯁꯤꯡꯒꯤ ꯑꯣꯏꯅ ꯍꯥꯃꯨ ꯍꯥꯃꯨꯅꯤ꯫ ꯉꯁꯤꯒꯤ ꯃꯇꯝ ꯃꯇꯝꯒꯤ ꯋꯥꯐꯝꯗ ꯄꯨꯗꯨꯅ ꯂꯥꯛꯆꯔꯤ, ꯃꯅꯤꯄꯨꯔꯒꯤ ꯃꯊꯪꯒꯤ ꯂꯩꯉꯥꯛ ꯃꯤꯅꯨꯡꯁꯤꯗ ꯄꯤꯒꯗ꯭ꯔꯥ, ꯁꯦꯜꯗ ꯄꯤꯒꯗ꯭ꯔꯥ? ꯐꯦꯕ꯭ꯔꯨꯋꯥꯔꯤ 28 ꯑꯃꯁꯨꯡ ꯃꯥꯔꯆ 5ꯗ ꯇꯥꯡꯀꯛ ꯑꯅꯤ ꯊꯣꯛꯅ ꯄꯥꯡꯊꯣꯛꯂꯒꯗꯕ ꯃꯅꯤꯄꯨꯔꯒꯤ 12ꯁꯨꯕ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯌꯥꯝꯅ ꯅꯛꯁꯤꯜꯂꯛꯂꯤ꯫ ꯚꯣꯠ ꯊꯥꯗꯅꯒꯗꯕ ꯅꯨꯃꯤꯠ ꯈꯨꯠꯅ ꯂꯥꯝꯕ ꯐꯪꯖꯤꯜꯂꯛꯂꯦ ꯍꯥꯏꯕ ꯐꯥꯎꯕ ꯌꯥꯔꯦ꯫ ꯑꯗꯨꯕꯨ ꯍꯧꯖꯤꯛ ꯅꯨꯃꯤꯠ ꯈꯔꯅꯤꯗ ꯉꯥꯏꯔꯕ ꯇꯥꯟꯖꯥꯁꯤꯗ ꯍꯪꯕ ꯌꯥꯔꯤꯕ ꯋꯥꯍꯪꯗꯤ, ꯄꯥꯡꯊꯣꯛꯂꯒꯗꯕ ꯃꯤꯈꯜꯁꯤꯗ ꯃꯤꯔꯦꯞ ꯑꯣꯏꯅ ꯆꯣꯡꯊꯣꯔꯛꯂꯤꯕꯁꯤꯡꯒꯤ ꯑꯁꯤꯒꯤ ꯃꯅꯨꯡꯗ ꯀꯔꯝ ꯀꯔꯝꯕ ꯀꯦꯟꯗꯤꯗꯦꯠꯁꯤꯡꯗ ꯀꯔꯤꯗ ꯌꯨꯝꯐꯝ ꯑꯣꯏꯔꯒ ꯃꯤꯌꯥꯝꯅ ꯚꯣꯠ ꯄꯤꯒꯗꯒꯦ ꯍꯥꯏꯕꯁꯤꯅꯤ꯫ ꯋꯥꯍꯪꯁꯤꯒꯤ ꯃꯇꯥꯡꯗꯗꯤ ꯃꯤꯈꯜ ꯍꯦꯛ ꯄꯥꯡꯊꯣꯛꯂꯝꯗꯥꯏ ꯈꯨꯗꯤꯡꯒꯤ ꯑꯗꯨꯃꯛ ꯆꯣꯡꯊꯣꯔꯛꯄ ꯋꯥꯍꯪꯅꯤ꯫ ꯍꯟꯗꯛ ꯄꯥꯡꯊꯣꯛꯂꯒꯗꯧꯔꯤꯕ ꯑꯅꯧꯕ ꯏꯂꯦꯛꯁꯟꯁꯤ ꯈꯛꯀꯤ ꯋꯥ ꯅꯠꯇꯦ, ꯃꯃꯥꯡꯒꯤ 11ꯁꯨꯕ ꯁ꯭ꯇꯦꯠ ꯑꯦꯁꯦꯝꯕ꯭ꯂꯤ ꯃꯤꯈꯜꯗꯁꯨ ꯃꯤꯌꯥꯝ ꯃꯔꯛꯇ ꯍꯪꯅꯈꯤ꯫ ꯑꯗꯨꯕꯨ ꯋꯥꯍꯪꯁꯤꯡ ꯑꯁꯤꯒꯤ ꯄꯥꯎꯈꯨꯝ ꯐꯪꯕ ꯌꯥꯎ, ꯐꯪꯗꯕ ꯌꯥꯎ ꯇꯧꯈꯤꯕ ꯃꯤꯌꯥꯝꯅ ꯚꯣꯠꯇꯤ ꯑꯗꯨꯝ ꯊꯥꯗꯅꯈꯤ꯫ ꯑꯗꯨꯕꯨ ꯄꯥꯎꯈꯨꯝ ꯐꯪꯕ ꯐꯪꯗꯕ ꯌꯥꯅꯔꯒ ꯄꯤꯈꯤꯕ ꯚꯣꯠꯅꯤꯅ ꯄꯥꯔꯇꯤ ꯑꯃꯠꯇꯅ ꯂꯩꯉꯥꯛ ꯁꯦꯝꯕ ꯌꯥꯕꯒꯤ ꯃꯁꯤꯡ ꯁꯨꯅ ꯀꯥꯟꯅꯈꯤꯗꯦ꯫ ꯑꯣꯏꯔꯛꯈ꯭ꯔꯤꯕ ꯐꯤꯕꯝꯗꯨ ꯃꯅꯤꯄꯨꯔꯒꯤ ꯑꯄꯨꯟꯕ ꯁꯤꯠ 60ꯒꯤ ꯃꯅꯨꯡꯗ 30ꯒꯤ ꯃꯊꯛꯇ ꯂꯥꯟꯈꯠꯂꯛꯇꯕ ꯄꯥꯔꯇꯤꯅ ꯂꯩꯉꯥꯛ ꯁꯦꯝꯗꯨꯅ ꯄꯥꯏꯕ ꯌꯥꯗꯦ ꯍꯥꯏꯕꯒꯤ ꯗꯦꯃꯣꯀ꯭ꯔꯦꯁꯤꯒꯤ ꯆꯠꯅꯕꯤꯁꯤ ꯈꯪꯕ ꯑꯃꯁꯨꯡ ꯈꯪꯗꯕ ꯚꯣꯇꯔꯁꯤꯡꯅ ꯇꯣꯠꯁꯤꯟꯅꯔꯒ ꯚꯣꯠ ꯄꯤꯈꯤꯕꯗꯒꯤꯅꯤ꯫ ꯃꯁꯤꯒꯤ ꯃꯍꯩꯅ ꯄꯥꯔꯇꯤ ꯑꯃꯠꯇꯅ ꯑꯦꯕꯁꯣꯂꯨꯠ ꯃꯦꯖꯣꯔꯤꯇꯤ ꯐꯪꯈꯤꯗꯕꯅ ꯆꯣꯏꯈꯣꯝ ꯈꯣꯝꯕꯒꯤ ꯑꯃꯁꯨꯡ ꯁꯤꯡꯖꯨꯒꯤ ꯈꯨꯠꯄꯨꯅ ꯂꯩꯉꯥꯛ ꯁꯦꯝꯈ꯭ꯔꯤꯕꯅꯤ꯫ ꯍꯟꯗꯛꯀꯤꯁꯨ ꯑꯗꯨꯃꯉꯥꯏ ꯀꯨꯝꯖꯥ 2017ꯇ ꯄꯥꯡꯊꯣꯛꯈꯤꯕ 11ꯁꯨꯕ ꯃꯤꯈꯜꯒꯤ ꯔꯤꯖꯜꯠ ꯑꯗꯨꯃꯥꯏꯅ ꯂꯥꯛꯂꯕ ꯄ꯭ꯔꯤ-ꯄꯣꯜ ꯑꯦꯂꯥꯌꯟꯁ ꯇꯧꯕ ꯇꯧꯅꯗꯕ ꯊꯤꯗꯅ ꯆꯨꯡꯁꯤꯟꯅꯕ ꯈꯨꯠꯄꯨꯒꯤ ꯂꯩꯉꯥꯛ ꯑꯃ ꯂꯥꯛꯄ ꯍꯥꯏꯕꯁꯤꯗꯤ ꯁꯣꯏꯗ꯭ꯔꯕꯅꯤ꯫ ꯃꯁꯤ ꯑꯣꯏꯔꯒꯗꯤ ꯚꯣꯇꯔ ꯃꯤꯌꯥꯝꯅ ꯑꯅꯧꯕ ꯂꯩꯉꯥꯛ ꯑꯃꯒꯤ ꯊꯧꯗꯥꯡ ꯀꯔꯝꯅ, ꯀꯔꯝꯕ ꯄꯣꯂꯤꯇꯤꯀꯦꯜ ꯄꯥꯔꯇꯤꯒꯤ ꯃꯤꯔꯦꯞꯁꯤꯡꯗ ꯄꯤꯒꯗꯒꯦ? ꯏꯟꯗꯤꯄꯦꯟꯗꯦꯟꯠ ꯀꯦꯟꯗꯤꯗꯦꯠ ꯑꯣꯏꯅ ꯆꯣꯡꯊꯣꯔꯛꯂꯤꯕꯁꯤꯡ ꯑꯁꯤꯒꯤ ꯃꯔꯥꯏꯕꯛꯅ ꯀꯔꯤ ꯑꯣꯏꯍꯟꯕꯤꯒꯗꯒꯦ? ꯋꯥꯍꯪꯁꯤꯡ ꯑꯁꯤꯒꯤ ꯆꯞ ꯆꯥꯕ ꯄꯥꯎꯈꯨꯝ ꯐꯪꯗ꯭ꯔꯕꯁꯨ ꯍꯪꯗꯕ ꯌꯥꯗꯕ ꯋꯥꯍꯪꯁꯤꯡꯗꯤ ꯑꯣꯏꯔꯤ꯫ ꯋꯥꯍꯪꯁꯤꯡ ꯑꯁꯤꯒ ꯅꯛꯁꯤꯟꯅꯕ ꯄꯥꯎꯈꯨꯝ ꯑꯣꯏꯔꯛꯄ ꯌꯥꯕꯗ ꯄꯣꯂꯤꯇꯤꯀꯦꯜ ꯄꯥꯔꯇꯤꯁꯤꯡꯒꯤ ꯑꯣꯏꯕ ꯋꯥꯐꯝꯗꯤ ꯃꯌꯦꯛ ꯁꯦꯡꯂꯤ꯫ ꯃꯔꯝꯗꯤ ꯀꯪꯒ꯭ꯔꯦꯁ ꯑꯃꯁꯨꯡ ꯕꯤꯖꯦꯄꯤꯒꯤ ꯇꯤꯀꯦꯠꯄꯨ ꯐꯪꯂꯕꯗꯤ ꯍꯥꯏꯗꯨꯅ ꯉꯝꯖꯕ ꯂꯩꯖꯕ ꯄꯥꯝꯕꯩꯁꯤꯡ ꯄꯨꯊꯣꯛꯇꯨꯅ ꯍꯣꯠꯅꯈꯤꯕ ꯏꯟꯇꯦꯟꯗꯤꯡ ꯀꯦꯟꯗꯤꯗꯦꯠꯁꯤꯡꯒꯤ ꯃꯔꯛꯇꯒꯤ ꯄꯥꯔꯇꯤ ꯑꯅꯤꯁꯤꯒꯤ ꯇꯤꯀꯦꯠ ꯄꯤꯔꯛꯇ꯭ꯔꯗꯨꯅ ꯐꯪꯗ꯭ꯔꯕ ꯃꯇꯨꯡꯗ ꯑꯇꯣꯞꯄ ꯄꯥꯔꯇꯤꯁꯤꯡꯗ ꯍꯣꯠꯆꯤꯟꯅꯈꯤꯕꯅ ꯌꯥꯝꯂꯤ꯫ ꯄꯥꯝꯖꯕ ꯄꯥꯔꯇꯤꯒꯤ ꯇꯤꯀꯦꯠ ꯄꯤꯔꯛꯇ꯭ꯔꯦ ꯍꯥꯏꯗꯨꯅ ꯚꯣꯠ ꯂꯦꯞꯂꯔꯣꯏ, ꯇꯤꯀꯦꯠ ꯄꯤꯔꯛꯂꯤꯕ ꯃꯤꯑꯣꯏꯗꯨꯗ ꯁꯧꯒꯠꯂꯒꯅꯤ, ꯃꯍꯥꯛꯄꯨ ꯃꯥꯏ ꯄꯥꯛꯍꯟꯅꯅꯕ ꯍꯣꯠꯅꯒꯅꯤ ꯍꯥꯏꯔꯛꯄꯁꯤꯡꯒꯤ ꯃꯁꯤꯡ ꯌꯥꯝꯗ꯭ꯔꯤ꯫ ꯈꯨꯠ ꯊꯦꯛꯇꯨꯅ ꯄꯥꯕꯗ ꯈꯨꯠꯁꯥ ꯃꯉꯥ ꯀꯣꯟꯅꯗ꯭ꯔꯤ꯫ ꯇꯤꯀꯦꯠꯀꯤꯗꯃꯛ ꯑꯅꯧ ꯑꯅꯧꯕ ꯑꯔꯤꯕ ꯃꯤꯌꯥꯝꯅ ꯄꯥꯝꯅꯕ ꯄꯥꯝꯅꯗꯕ ꯊꯤꯗꯅ ꯍꯨꯞꯆꯤꯟꯅꯗꯨꯅ ꯅꯣꯃꯤꯅꯦꯁꯟ ꯄꯦꯄꯔꯁꯤꯡ ꯐꯥꯏꯜ ꯇꯧꯅꯈ꯭ꯔꯦ꯫ ꯃꯈꯣꯏ ꯃꯈꯣꯏꯒꯤ ꯃꯇꯨꯡ ꯏꯟꯕ ꯋꯥꯔꯀꯔ, ꯁꯄꯣꯔꯇꯔ ꯑꯃꯁꯨꯡ ꯚꯣꯇꯔꯁꯤꯡꯁꯨ ꯂꯥꯏꯔꯦꯟ ꯃꯇꯨꯡ ꯉꯥ ꯏꯟꯕꯗꯧꯅ ꯃꯇꯨꯡ ꯏꯟꯅꯈ꯭ꯔꯦ꯫ ꯃꯁꯤꯅ ꯇꯥꯛꯂꯤꯕꯗꯤ ꯃꯅꯤꯄꯨꯔꯒꯤ ꯃꯤꯌꯥꯝ ꯄꯥꯔꯇꯤ ꯕꯦꯁ ꯄꯣꯂꯤꯇꯤꯛꯁꯇ ꯆꯠꯇꯦ꯫ ꯄꯥꯔꯇꯤꯗꯨꯅ ꯂꯣꯏꯖꯔꯕꯅꯤ ꯑꯃꯁꯨꯡ ꯄꯥꯝꯖꯔꯦ, ꯅꯨꯡꯁꯤꯖꯔꯦ ꯍꯥꯏꯕꯁꯤꯡꯗꯨ ꯇꯤꯀꯦꯠ ꯄꯤꯔꯛꯇꯕꯗ ꯄꯥꯔꯇꯤꯗꯨꯒꯤ ꯂꯨꯆꯤꯡꯕꯁꯤꯡꯒꯤ ꯐꯣꯇꯣꯗ ꯈꯣꯡꯎꯞ ꯁꯦꯟꯗꯜ ꯂꯧꯊꯣꯛꯇꯨꯅ ꯀꯜꯂꯛꯏ꯫ ꯐꯤꯔꯥꯜ, ꯄꯣꯁꯇꯔ ꯑꯃꯁꯨꯡ ꯕꯦꯅꯔꯁꯤꯡ ꯃꯩ ꯊꯥꯔꯛꯏ꯫ ꯄꯥꯔꯇꯤꯗꯨꯒꯤ ꯂꯨꯆꯤꯡꯕꯁꯤꯡꯒꯤ ꯃꯤꯇꯝ ꯁꯥꯔꯒ ꯊꯧꯔꯤ ꯌꯥꯟꯗꯨꯅ ꯄꯣꯠꯂꯣꯏꯔꯛꯏ꯫ ꯊꯧꯗꯣꯛꯁꯤꯡ ꯑꯁꯤꯅ ꯇꯥꯛꯂꯤꯕꯗꯤ ꯗꯦꯜꯂꯤꯒꯤ ꯂꯩꯉꯥꯛ ꯄꯥꯏꯕ ꯄꯥꯔꯇꯤ ꯑꯣꯏꯒꯦꯔꯥ ꯑꯣꯏꯔꯣꯏꯔꯥ, ꯃꯊꯪꯒꯤ ꯃꯅꯤꯄꯨꯔꯒꯤ ꯂꯩꯉꯥꯛꯂꯣꯟ ꯄꯥꯏꯔꯛꯀꯦꯔꯥ ꯄꯥꯏꯔꯛꯑꯣꯏꯔꯥ ꯃꯋꯥ ꯂꯧꯅꯗꯦ꯫ ꯚꯣꯇꯔꯁꯤꯡꯒꯤ ꯄꯥꯝꯕ ꯃꯤꯔꯦꯞꯁꯤꯡꯒꯤ ꯃꯇꯨꯡ ꯏꯟꯅ ꯆꯠꯂꯤ꯫ ꯀꯦꯟꯗꯤꯗꯦꯠꯁꯤꯡ ꯆꯦꯞꯂꯒ ꯆꯦꯞꯄ, ꯃꯈꯣꯏꯅ ꯐꯝꯂꯒ ꯐꯝꯃꯤ, ꯂꯦꯞꯂꯒ ꯂꯦꯞꯄꯤ꯫ ꯍꯥꯏꯔꯤꯕ ꯐꯤꯕꯝꯁꯤꯗ ꯍꯌꯦꯡ ꯄꯣꯂꯤꯡ ꯁ꯭ꯇꯦꯁꯟ ꯃꯅꯨꯡꯗ ꯊꯝꯕ ꯏꯂꯦꯛꯇ꯭ꯔꯣꯅꯤꯛ ꯚꯣꯇꯤꯡ ꯃꯦꯁꯤꯟꯗ ꯈꯨꯗꯣꯝꯕꯤꯅ ꯅꯝꯂꯝꯗꯥꯏ ꯐꯥꯎꯕꯗ ꯍꯣꯡꯗꯣꯛꯂꯒꯗ꯭ꯔꯒꯗꯤ ꯃꯊꯪꯗꯁꯨ ꯁꯤꯡꯖꯨꯒꯤ ꯂꯩꯉꯥꯛ ꯄꯥꯏꯕ ꯈꯨꯠꯄꯨ ꯑꯃ ꯂꯩꯔꯛꯄ ꯍꯥꯏꯕꯁꯤꯗꯤ ꯁꯣꯏꯗ꯭ꯔꯕꯅꯤ꯫ ꯚꯣꯇꯔꯁꯤꯡꯅ ꯃꯈꯣꯏꯒꯤ ꯃꯃꯜ ꯌꯥꯝꯂꯕ ꯚꯣꯠꯁꯤꯡ ꯃꯤꯅꯨꯡꯁꯤꯗ ꯄꯤꯒꯗ꯭ꯔꯥ ꯅꯠꯇ꯭ꯔꯒꯅ ꯁꯦꯜꯗ ꯆꯠꯀꯗ꯭ꯔꯥ ꯍꯥꯏꯕꯒꯤ ꯋꯥꯐꯝꯁꯤꯗ ꯍꯦꯛꯇ ꯇꯥꯔꯛꯏ꯫ ꯑꯗꯨꯒ ꯁꯨꯞꯅꯇꯒꯤ ꯃꯤꯔꯦꯞ ꯑꯅꯤ ꯑꯅꯤ ꯈꯛꯇꯅ ꯂꯝꯕꯥ ꯇꯧꯅꯒꯗꯧꯔꯤꯕ ꯍꯩꯉꯥꯡ ꯅꯝꯕꯣꯜ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯒꯤꯗꯤ ꯃꯤꯔꯦꯞꯁꯤꯡ ꯑꯗꯨꯕꯨ ꯌꯥꯅꯤꯡꯕ ꯌꯥꯅꯤꯡꯗꯕ ꯑꯃꯁꯨꯡ ꯃꯈꯣꯏꯒꯤ ꯄꯣꯂꯤꯇꯤꯀꯦꯜ ꯄꯥꯔꯇꯤ ꯑꯗꯨ ꯄꯥꯝꯕ ꯄꯥꯝꯗꯕꯒꯤ ꯋꯥꯐꯝ ꯈꯛꯇꯃꯛꯅꯤ꯫ ꯑꯀꯥꯕꯅ ꯐꯪꯕ ꯚꯣꯇꯔꯁꯤꯡꯒ ꯆꯥꯡꯗꯝꯅꯔꯛꯂꯕꯁꯨ ꯌꯥꯝꯅ ꯂꯥꯏꯅ ꯈꯪꯒꯅꯤ꯫ ꯃꯔꯝ ꯑꯁꯤꯅ ꯍꯧꯖꯤꯛ ꯄꯥꯡꯊꯣꯛꯂꯒꯗꯕ ꯃꯤꯈꯜꯁꯤ ꯃꯤꯔꯦꯞꯀꯤ ꯃꯤꯅꯨꯡꯁꯤꯗ ꯆꯠꯀꯗ꯭ꯔꯥ, ꯁꯦꯜꯅ ꯍꯨꯝꯗꯨꯅ ꯆꯠꯀꯗ꯭ꯔꯥ, ꯄꯨꯒꯗ꯭ꯔꯥ, ꯅꯠꯇ꯭ꯔꯒꯅ ꯀꯔꯤ ꯀꯔꯝꯕ ꯕꯦꯁꯤꯁꯇ ꯄꯤꯒꯗꯒꯦ ꯍꯥꯏꯕꯁꯤ ꯄꯨꯟꯅ ꯈꯟꯊꯍꯧꯕ ꯆꯨꯝꯒꯅꯤ꯫ ꯃꯁꯤꯅꯤ ꯉꯁꯤꯒꯤ ꯄꯨꯖꯔꯛꯂꯤꯕ ꯃꯇꯝ ꯃꯇꯝꯒꯤ ꯋꯥꯐꯝ꯫